যীশুৰ মহান প্ৰেম, আশ্চৰ্য প্ৰেম, মোৰ আত্মাক উদ্ধাৰ দিলে। মই এজন পাপী বেয়া মানুহ, শেষত যীশুৱে মোক ল'লে। কালবাৰীৰ ক্ৰুচৰ তেজেৰে ধুলে মোৰ ক'লা পাপৰ চেকা। নতুন জীৱন মই যীশুত পালো, অনন্ত জীৱনৰ ভাগী হলো। এতিয়া বুজিছো, বিশ্বাস কৰিছো আৰু জানিছো যীশু জীৱিত আছে। মোৰ জীৱনটো যীশুক শোধাই দিলো, সৰগলে তেওঁ মোক লৈ যাব। ꯃꯍꯥꯛꯅ ꯁꯛꯄꯤꯔꯝꯕ ꯏꯁꯩ ꯑꯗꯣ, ꯑꯗꯨꯒꯤ ꯑꯔꯊ ꯃꯩꯇꯩꯂꯣꯟꯗ ꯈꯔꯗꯪ ꯍꯟꯗꯣꯛꯆꯔꯛꯀꯦ ꯃꯌꯥꯝ꯫ ꯖꯤꯁꯨꯒꯤ ꯑꯊꯣꯏꯕ ꯅꯨꯡꯁꯤꯕ, ꯑꯉꯛꯄ ꯅꯨꯡꯁꯤꯕꯅ ꯑꯩꯒꯤ ꯊꯋꯥꯏꯕꯨ ꯀꯟꯕꯤꯔꯦ꯫ ꯑꯩ ꯄꯥꯞ ꯆꯦꯜꯂꯕ ꯐꯠꯇꯕ ꯃꯤ ꯑꯣꯏꯔꯤꯉꯩꯃꯛꯇꯗ ꯑꯩꯕꯨ ꯂꯧꯁꯤꯟꯕꯤꯔꯦ꯫ ꯀꯜꯕꯥꯔꯤꯒꯤ ꯀ꯭ꯔꯣꯁꯇ ꯆꯥꯝꯊꯣꯛꯄꯤꯔꯦ ꯑꯩꯒꯤ ꯄꯥꯞꯀꯤ ꯄꯣꯠꯂꯨꯝꯁꯤꯡ꯫ ꯑꯅꯧꯕ ꯄꯨꯟꯁꯤ ꯑꯩ ꯖꯤꯁꯨꯗ ꯐꯪꯂꯦ꯫ ꯂꯣꯝꯅꯥꯏꯗꯕ ꯄꯨꯟꯁꯤꯒꯤ ꯁꯔꯨꯛ ꯐꯪꯖꯔꯦ꯫ ꯍꯧꯖꯤꯛ ꯈꯪꯖꯔꯦ, ꯊꯥꯖꯔꯦ, ꯂꯧꯁꯤꯟꯖꯔꯦ, ꯖꯤꯁꯨ ꯑꯍꯤꯡꯕꯅꯤ꯫ ꯑꯩꯒꯤ ꯄꯨꯟꯁꯤꯁꯦ ꯖꯤꯁꯨꯅ ꯑꯔꯥꯟ ꯈꯨꯕꯝ ꯄꯤꯕꯤꯔꯦ, ꯂꯣꯝꯅꯥꯏꯗꯕ ꯃꯐꯝꯗ ꯃꯍꯥꯛꯅ ꯄꯨꯕꯤꯒꯅꯤ ꯍꯥꯏ꯫ ꯑꯥꯃꯦꯟ꯫